ꯀꯨꯀꯤ ꯍꯥꯏꯕ ꯋꯥꯍꯩ ꯄꯟꯗꯦ꯫ ꯁꯦꯗꯨꯜ ꯇ꯭ꯔꯥꯏꯕꯁꯤꯡꯒꯤ ꯂꯤꯁ ꯄꯤꯕ ꯀꯨꯝꯖꯥ 1956ꯀꯤ ꯗꯤꯁꯦꯝꯕꯔ 5ꯒꯤ ꯃꯅꯤꯄꯨꯔ ꯒꯦꯖꯦꯠꯇ ꯐꯣꯡꯕ ꯅꯣꯇꯤꯐꯤꯀꯦꯁꯟ ꯑꯃꯗ ꯀꯨꯀꯤ ꯍꯥꯏꯅ ꯄꯟꯕ ꯊꯦꯡꯅꯗꯦ꯫ 1956ꯀꯤ ꯅꯣꯕꯦꯝꯕꯔ 22ꯒꯤ ꯅꯣꯇꯤꯐꯤꯀꯦꯁꯟꯗ ꯁꯦꯗꯨꯜ ꯇ꯭ꯔꯥꯏꯕꯁ ꯑꯃꯁꯨꯡ ꯁꯦꯗꯨꯜ ꯀꯥꯁ ꯑꯣꯏꯅ ꯃꯁꯛ ꯈꯪꯂꯕ ꯃꯅꯤꯄꯨꯔꯗ ꯂꯩꯕ ꯀꯥꯡꯂꯨꯞꯁꯤꯡꯒꯤ ꯂꯤꯁ ꯄꯤꯔꯦ꯫ ꯅꯣꯇꯤꯐꯤꯀꯦꯁꯟ ꯑꯗꯨ ꯃꯇꯝꯗꯨꯒꯤ ꯃꯅꯤꯄꯨꯔ ꯒꯚꯔꯟꯃꯦꯟꯠꯇ ꯁꯦꯀ꯭ꯔꯦꯇꯔꯤ ꯑꯣꯏꯕ ꯇꯤ ꯀꯤꯞꯒꯦꯟꯅ ꯊꯣꯛꯄꯅꯤ꯫ ꯀꯥꯡꯂꯨꯞ 29 ꯁꯦꯗꯨꯜ ꯇ꯭ꯔꯥꯏꯕꯁꯤꯡꯅꯤ ꯍꯥꯏꯅ ꯂꯤꯁꯇ ꯄꯤꯔꯦ꯫ ꯀꯥꯡꯂꯨꯞꯁꯤꯡ ꯑꯗꯨꯒꯤ ꯃꯅꯨꯡꯗ ꯑꯥꯏꯃꯣꯜ, ꯑꯅꯥꯜ, ꯑꯪꯒꯥꯃꯤ, ꯆꯤꯔꯨ, ꯆꯣꯊꯦ, ꯒꯥꯡꯇꯦ, ꯃꯥꯔ, ꯀꯕꯨꯏ, ꯀꯥꯆꯥ ꯅꯥꯒꯥ, ꯈꯣꯏꯔꯥꯎ, ꯀꯣꯏꯔꯦꯡ, ꯀꯣꯝ, ꯂꯝꯒꯥꯡ, ꯑꯦꯅꯤ ꯃꯤꯖꯣ, ꯂꯨꯁꯥꯏ, ꯃꯔꯥꯝ, ꯃꯔꯤꯡ, ꯃꯥꯎ, ꯃꯣꯟꯁꯥꯡ, ꯃꯣꯌꯣꯟ, ꯄꯥꯏꯇꯦ, ꯄꯨꯔꯨꯝ, ꯕꯥꯜꯇꯦ, ꯁꯦꯃꯥ, ꯁꯤꯝꯇꯦ, ꯁꯨꯇꯦ, ꯇꯥꯡꯈꯨꯜ, ꯊꯥꯗꯧ, ꯋꯥꯏꯐꯩ ꯑꯃꯁꯨꯡ ꯖꯧ ꯌꯥꯎꯔꯦ꯫ ꯀꯨꯀꯤ ꯍꯥꯏꯕ ꯋꯥꯍꯩ ꯅꯠꯇ꯭ꯔꯒ ꯀꯝꯃꯨꯅꯤꯇꯤ ꯑꯁꯤ ꯒꯦꯖꯦꯠ ꯅꯣꯇꯤꯐꯤꯀꯦꯁꯟ ꯑꯗꯨꯒꯤ ꯃꯐꯝ ꯑꯃꯠꯇꯗ ꯏꯕ ꯊꯦꯡꯅꯗꯦ꯫ ꯅꯣꯇꯤꯐꯤꯀꯦꯁꯟ ꯑꯗꯨꯗ ꯄꯤꯔꯤꯕ ꯁꯦꯗꯨꯜ ꯀꯥꯁꯁꯤꯡꯒꯤ ꯂꯤꯁꯇ ꯌꯥꯎꯔꯤꯕꯁꯤꯡꯗꯤ ꯗꯨꯄꯤ ꯅꯠꯇ꯭ꯔꯒ ꯗꯣꯕꯤ, ꯂꯣꯏꯁ, ꯃꯨꯆꯤ ꯅꯠꯇ꯭ꯔꯒ ꯔꯕꯤꯗꯥꯁ, ꯅꯃꯥꯁꯨꯗ꯭ꯔ, ꯄꯥꯠꯅꯤ, ꯁꯨꯇ꯭ꯔꯙꯥꯔ ꯑꯃꯁꯨꯡ ꯌꯥꯏꯊꯤꯕꯤꯁꯤꯡꯅꯤ꯫